ꯊꯥꯕꯜꯅ ꯐꯕꯅꯦ, ꯑꯣ ꯍꯣ, ꯊꯥꯕꯜꯅ ꯐꯕꯅꯦ, ꯂꯩꯅ ꯉꯧꯅ ꯁꯥꯠꯄꯅꯦ꯫ ꯁꯤꯗ ꯍꯤꯗꯥꯛꯀꯤ ꯃꯥꯏꯀꯩꯗ ꯊꯥꯕꯜꯅ ꯐꯕꯅꯦ꯫ ꯅꯨꯡꯉꯥꯏꯔꯦ, ꯅꯨꯡꯉꯥꯏꯔꯦ꯫ ꯁꯦꯟ ꯂꯨꯄꯥ 1 ꯐꯥꯎꯕ ꯊꯣꯛꯇꯕ ꯏꯕꯣꯊꯣꯏ ꯑꯩꯒꯤ ꯄꯨꯟꯁꯤ ꯅꯨꯡꯉꯥꯏꯔꯦ꯫ ꯑꯁ꯫ ꯂꯩꯀꯥꯏꯁꯦ ꯍꯦꯛ ꯌꯧꯔꯛꯄꯗ ꯊꯥꯕꯜ ꯃꯥꯡꯈ꯭ꯔꯅꯤ꯫ ꯂꯝ ꯈꯣꯞꯆꯤꯟꯅꯕꯗ ꯂꯩꯔꯛ ꯈꯨꯖꯤꯜꯂꯦ꯫ ꯌꯨꯝ ꯑꯋꯥꯡ ꯑꯋꯥꯡꯕ ꯗꯂꯥꯟ ꯃꯊꯣꯟ ꯃꯊꯣꯟ, ꯌꯨꯝꯋꯥꯡ ꯄꯔꯦꯡ ꯄꯔꯦꯡ꯫ ꯑꯗꯣ ꯏꯕꯣꯊꯣꯏꯅ ꯃꯋꯥ ꯑꯝꯇ ꯂꯧꯗꯦ꯫ ꯏꯕꯣꯊꯣꯏ ꯑꯩꯅ ꯃꯋꯥ ꯑꯝꯇ ꯂꯧꯗꯦ꯫ ꯀꯥꯔꯗꯤ ꯏꯁ ꯆꯥꯎꯔꯦ꯫ ꯊꯥꯏꯅꯒꯤ ꯀꯥꯔ ꯑꯅꯤ ꯑꯍꯨꯝꯃꯨꯛ ꯆꯥꯎꯅꯤ꯫ ꯑꯗꯨꯒ ꯇꯣꯡꯉꯤꯕ ꯊꯧꯔꯤꯕ ꯅꯨꯄꯥꯗꯣ ꯀꯨꯝꯊꯔꯛꯄ ꯀꯥꯟꯗ ꯄꯤꯛꯇ꯭ꯔꯨ ꯄꯤꯛꯑꯦ꯫ ꯑꯩꯒꯤ ꯂꯦꯡꯕꯥꯟ ꯐꯥꯎ ꯌꯧꯔꯝꯃꯣꯏ꯫ ꯌꯨꯝ ꯋꯥꯡꯒꯦꯔꯥ ꯀꯥꯔ ꯆꯥꯎꯒꯦꯔꯥ ꯑꯩꯅ ꯃꯋꯥ ꯑꯃꯐꯥꯎ ꯂꯧꯗꯦ꯫ ꯑꯩꯅ ꯅꯈꯣꯏꯗꯒꯤ ꯁꯦꯟ ꯂꯨꯄꯥ ꯑꯃꯐꯥꯎ ꯅꯤ ꯆꯥꯗꯦꯅ꯫ ꯅꯨꯡꯁꯤꯕ ꯑꯩꯒꯤ ꯌꯨꯝ ꯌꯧꯔꯛꯂꯦ꯫ ꯌꯨꯝꯂꯥ, ꯌꯨꯝ ꯅꯠꯇ ꯈꯥꯡꯄꯣꯛꯂꯥ, ꯈꯥꯡꯄꯣꯛ ꯅꯠꯇ꯫ ꯑꯣ, ꯅꯨꯡꯁꯤꯕꯤ ꯏꯃꯥ, ꯏꯃꯥ, ꯏꯃꯥꯅ ꯑꯩꯕꯨ ꯑꯁꯨꯃꯥꯏꯅ ꯑꯣꯏꯔꯝꯕꯁꯦ, ꯏꯃꯥ꯫ ꯑꯣ, ꯍꯥꯏꯔꯪ, ꯍꯥꯏꯔꯪ, ꯇꯞꯅ, ꯇꯞꯅ, ꯊꯥꯡꯕ ꯈꯣꯡꯊꯥꯡꯅ ꯑꯩꯒꯤ ꯌꯨꯝ ꯌꯧꯔꯛꯂꯦ꯫ ꯅꯨꯡꯁꯤꯕꯤ ꯏꯃꯥ, ꯅꯪ ꯑꯩꯅ ꯍꯥꯠꯇꯣꯏꯅꯦ, ꯅꯪ ꯍꯥꯠꯇꯣꯏꯅꯦ꯫ ꯃꯥꯅ ꯑꯩꯕꯨ ꯄꯣꯛꯄꯤꯕꯅꯤ, ꯃꯥꯅ ꯑꯩꯕꯨ ꯃꯥꯡꯍꯟꯕꯅꯤ꯫ ꯑꯁ, ꯀꯔꯤꯅꯣ ꯇꯧꯔꯤꯁꯤꯕꯣ? ꯂꯥꯎ ꯂꯥꯎꯗꯅ ꯑꯃꯨꯛ ꯂꯥꯛꯑꯦꯃꯤ ꯑꯥꯗꯒꯤ꯫ ꯑꯩ ꯅꯨꯄꯤ, ꯅꯋꯥ ꯂꯧꯗꯦ꯫ ꯂꯥꯎꯔꯤꯁꯤ ꯉꯁꯤꯗꯔꯣ? ꯉꯔꯥꯡꯗꯤ ꯂꯥꯎꯗ꯭ꯔꯣ? ꯅꯍꯥꯟꯗꯤ ꯂꯥꯎꯗꯕ꯭ꯔꯥꯕ? ꯑꯗꯨ ꯐꯥꯎꯕ ꯈꯪꯗꯕ ꯑꯗꯨꯒꯤ ꯀꯣꯛꯇꯨꯅ ꯌꯨꯝ ꯄꯨꯅꯤ꯫ ꯑꯗꯨꯗꯤ ꯌꯥꯔꯣꯏ꯫ ꯑꯁ, ꯐꯥꯒꯤ ꯇꯧꯅꯨꯀꯣ꯫ ꯑꯩꯅꯦ ꯁꯤꯖꯈꯤꯅꯤꯀꯣ꯫ ꯑꯩ ꯁꯤꯅꯤꯡꯉꯕꯅꯤꯍꯦ ꯑꯩ꯫ ꯏꯃꯥꯁꯨ ꯉꯥꯏ, ꯅꯪꯁꯨ ꯉꯥꯏ, ꯁꯤꯅꯤꯡꯉꯤꯗ ꯍꯥꯏ, ꯁꯤꯅꯤꯡꯉꯤꯗ ꯍꯥꯏ꯫ ꯁꯤꯗꯤ, ꯁꯤꯕꯗꯤꯅꯦ, ꯁꯨꯛꯁꯤ ꯍꯦꯛ ꯁꯤꯗꯦ꯫ ꯅꯈꯣꯏꯅ ꯀꯣꯛ ꯁꯤꯖꯔꯗꯤ ꯑꯩꯅ ꯑꯃꯨꯛ ꯍꯥꯠꯅꯗ꯭ꯔꯁꯨ, ꯍꯥ? ꯅꯠꯇ꯭ꯔꯥ? ꯑꯩꯅ ꯍꯥꯠꯂꯗꯤ ꯑꯩꯁꯦ ꯃꯃꯥ ꯍꯥꯠꯂꯦ, ꯅꯨꯄꯤ ꯍꯥꯠꯂꯦ, ꯃꯤꯅ ꯊꯤꯅ ꯉꯥꯡꯅꯔꯅꯤ, ꯂꯩꯀꯥꯏꯗꯒꯤ ꯇꯥꯟꯊꯣꯛꯑꯅꯤ, ꯄꯨꯂꯤꯁꯅꯁꯨ ꯐꯥꯔꯅꯤ꯫ ꯃꯗꯨ ꯊꯣꯛꯅꯅꯕ ꯅꯈꯣꯏꯅ ꯁꯤꯜꯂꯤ ꯅꯠꯇ꯭ꯔꯥ? ꯏꯃꯥ ꯀꯗꯥꯏ ꯆꯠꯈ꯭ꯔꯦ? ꯏꯃꯥ ꯀꯗꯥꯏ ꯆꯠꯈ꯭ꯔꯦ? ꯄꯂꯦꯝ ꯏꯃꯥ ꯑꯄꯣꯛꯄꯤ, ꯅꯪ ꯑꯩꯅ ꯌꯥꯔꯦ꯫ ꯑꯩꯕꯨ ꯅꯪ ꯌꯥꯔꯦꯀꯣ꯫ ꯃꯥꯡꯍꯟꯕ ꯅꯠꯇ꯭ꯔꯥ? ꯏꯆꯥ ꯏꯕꯨꯡꯉꯣ ꯁꯛꯍꯦꯟꯕ, ꯇꯨꯝꯃꯣ꯫ ꯍꯌꯦꯡ ꯉꯥꯡꯅꯔꯁꯤꯀꯣ꯫ ꯇꯨꯝꯃꯨꯔꯣ ꯆꯠꯂꯣ꯫ ꯀꯃꯥꯟꯗꯣ ꯄꯨꯂꯤꯁꯀꯤ ꯊꯕꯛ ꯏꯟꯇꯔꯚ꯭ꯌꯨꯗ ꯈꯜꯂꯦ꯫ ꯏꯃꯥꯅ ꯄꯨꯂꯤꯁꯁꯦ ꯃꯤꯅ ꯅꯨꯡꯁꯤꯗꯦ, ꯂꯝꯕꯤ ꯂꯝꯈꯥꯡꯗ ꯃꯤꯅ ꯍꯥꯠꯇꯣꯛꯄꯤꯈꯤꯅꯤ ꯍꯥꯏꯗꯅ ꯊꯕꯛ ꯇꯧꯍꯟꯗ꯭ꯔꯦ꯫ ꯂꯥꯟꯕ ꯆꯨꯝꯕꯕꯨ ꯈꯪꯗꯦ꯫ ꯃꯗꯨꯒꯤ ꯋꯥꯔꯤꯗꯣ ꯍꯟꯖꯟ ꯍꯟꯖꯟ ꯑꯩ ꯇꯥꯅꯤꯡꯗ꯭ꯔꯦ꯫ ꯑꯃꯨꯛꯇ ꯉꯥꯏꯈꯣ, ꯑꯃꯨꯛꯇꯅꯦ ꯌꯥꯎꯔꯛꯈꯤꯅꯨ꯫ ꯆꯤꯡꯗ ꯃꯥꯟꯗ ꯌꯨꯝ ꯀꯩ ꯁꯥꯕ ꯆꯠꯀꯦ ꯍꯥꯏꯔꯦ, ꯃꯆꯥ ꯃꯇꯣꯟꯗ ꯄꯣꯛꯄꯅꯤ, ꯅꯣꯡꯃꯒꯤ ꯎꯍꯧꯗ꯭ꯔꯗꯤ ꯂꯩꯕ ꯉꯝꯗꯦ꯫ ꯅꯨꯡꯁꯤꯕꯤꯔꯤꯕ꯫ ꯅꯨꯡꯁꯤꯗꯦꯗꯀꯣ꯫ ꯉꯁꯤ ꯐꯥꯎꯕ ꯑꯩꯕꯨ ꯅꯨꯡꯁꯤꯕꯗꯨ, ꯌꯦꯡꯅꯤꯡꯕꯗꯨ ꯄꯦꯟꯗ꯭ꯔꯤꯕ꯭ꯔꯣ? ꯌꯦꯡꯕꯗꯨ ꯄꯦꯟꯗꯕ꯭ꯔꯣ? ꯄꯦꯟꯗ꯭ꯔꯤꯌꯦ, ꯄꯦꯟꯗ꯭ꯔꯤ꯫ ꯉꯁꯤꯒꯤꯗꯤꯅꯦ, ꯇꯨꯝꯃꯨꯔꯣ ꯌꯥꯔꯦ꯫ ꯌꯥꯝ ꯐꯠꯇꯦ, ꯌꯥꯝ ꯐꯠꯇꯦ꯫ ꯑꯩꯒꯤ ꯅꯨꯡꯁꯤꯅꯖꯕꯗꯨꯅ ꯌꯦꯛꯊꯣꯛꯅꯩ, ꯂꯧꯅ ꯂꯩꯅꯕ ꯌꯥꯗꯦ, ꯊꯨꯒꯥꯏꯕꯤꯔꯦ, ꯊꯨꯒꯥꯏꯕꯤꯔꯦ꯫ ꯑꯗꯒꯤ ꯍꯥꯏꯅ ꯁꯤꯡꯅꯔꯤꯅꯦꯅ, ꯂꯨꯗꯣꯅ ꯃꯌꯨꯡ ꯀꯥꯔꯒ ꯇꯂꯞꯅ ꯐꯦꯟꯕ ꯑꯃ, ꯍꯥ? ꯇꯂꯞꯅ ꯃꯌꯨꯡ ꯀꯥꯔꯒ ꯂꯨꯗꯣꯅ ꯐꯦꯟꯕ ꯍꯥꯏꯔꯁꯨ ꯌꯥꯏ꯫ ꯌꯨꯝꯕꯥꯟ ꯏꯃꯨꯡꯁꯦ ꯀꯔꯤ ꯁꯥꯔꯒꯦ? ꯌꯨꯝꯕꯥꯟ ꯏꯃꯨꯡꯁꯦ ꯀꯔꯤ ꯁꯥꯔꯒꯦ? ꯍꯥ? ꯂꯣꯏ ꯍꯥꯠꯂꯒꯦ, ꯂꯣꯏ ꯍꯥꯠꯂꯒꯦ꯫ ꯍꯦ, ꯏꯃꯨꯡ ꯆꯪꯉꯁꯤ ꯂꯥꯛꯑꯣ꯫ ꯑꯩ ꯈꯨꯠ ꯌꯥꯎꯔꯛꯎꯔꯥ? ꯅꯨꯄꯤꯅꯅꯦ, ꯅꯨꯄꯥ ꯐꯨꯍꯩꯗꯦ ꯂꯩꯇꯕꯅꯤꯀꯣ꯫ ꯅꯪꯅꯅꯦ, ꯅꯪꯅ ꯍꯥꯠꯇꯣꯏ ꯁꯔꯨꯛꯄꯨꯗꯤꯅꯦ, ꯑꯩꯅꯅꯦ, ꯑꯩꯅ ꯅꯪ ꯍꯥꯠꯄꯅ ꯐꯩ ꯅꯪ꯫ ꯍꯣꯏ, ꯂꯨꯗꯣꯅ ꯃꯌꯨꯡ ꯀꯥꯕ, ꯇꯂꯞꯅ ꯃꯐꯦꯟ ꯑꯣꯏꯕꯤ꯫ ꯍꯥ? ꯑꯃ ꯆꯤꯊꯍꯧꯔꯦ, ꯑꯃ ꯆꯤꯊꯍꯧꯔꯦ꯫ ꯆꯤꯡꯒꯟꯕꯤ! ꯍꯦꯜꯂꯕꯅꯤ ꯑꯋꯣꯏꯕ꯫ ꯑꯩ ꯆꯤꯡꯒꯟꯕꯤ, ꯃꯋꯥ ꯃꯄꯨꯔꯣꯏꯕꯗ ꯊꯛꯁꯤ ꯈꯥꯁꯤ ꯈꯪꯗꯕꯅ ꯐꯤꯕꯥꯟ ꯆꯦꯟꯕꯤ꯫ ꯍꯩ, ꯅꯪ ꯂꯧꯕꯗꯒꯤ ꯑꯩ ꯃꯥꯡꯉꯕꯅꯤꯅꯦ꯫ ꯉꯁꯤꯗꯤꯅꯦ, ꯅꯅꯤ ꯅꯃꯧ ꯑꯅꯤꯃꯛ ꯑꯩꯅ, ꯑꯩꯒꯤ ꯊꯥꯡ ꯀꯥꯏ ꯂꯩꯔꯦ? ꯑꯣ, ꯏꯃꯨꯡꯗ ꯊꯥꯡ ꯊꯝꯐꯝꯗ ꯂꯩꯍꯧꯕꯅꯤ, ꯆꯪꯉꯨ꯫ ꯏꯃꯥ ꯑꯩꯈꯣꯏꯅꯤꯅꯦ ꯃꯄꯥꯟꯁꯤꯗ ꯉꯥꯏꯔꯝꯃꯒꯦ꯫ ꯍꯣꯏ, ꯊꯥꯡ ꯊꯝꯐꯝꯗ ꯊꯥꯡ ꯂꯩꯇꯦ꯫ ꯍꯣꯏ, ꯊꯣꯡ ꯍꯥꯡꯉꯣ꯫ ꯊꯣꯡ ꯍꯥꯡꯉꯣ꯫ ꯊꯣꯡ ꯍꯥꯡꯉꯣ꯫ ꯊꯥꯡ ꯀꯗꯥꯏ ꯊꯝꯃꯤ? ꯊꯥꯡ ꯀꯗꯥꯏꯗ ꯂꯩꯒꯦ? ꯊꯣꯡ ꯍꯥꯡꯉꯣꯕ꯫ ꯊꯣꯡ ꯌꯥꯟꯈꯥꯏꯔꯒꯦ꯫ ꯊꯣꯡꯁꯤ ꯌꯥꯟꯈꯥꯏꯔꯒꯦ꯫ ꯏꯃꯥ, ꯁꯨꯃꯥꯏꯅ ꯁꯨꯝ ꯂꯩꯔꯗꯤꯅꯦ, ꯑꯩꯈꯣꯏ ꯌꯥꯔꯔꯣꯏ꯫ ꯑꯉꯥꯡꯁꯨ ꯃꯥꯡꯉꯅꯤ꯫ ꯇꯁꯦꯡꯅ ꯑꯩꯁꯨꯅꯦ, ꯊꯕꯛ ꯁꯨꯐꯝ ꯅꯣꯝꯐꯝ ꯑꯝꯇ ꯈꯪꯗ꯭ꯔꯦ꯫ ꯏꯃꯥ, ꯀꯩꯅꯣꯝꯇꯗꯤ ꯈꯟꯅꯁꯤ, ꯀꯩꯗꯧꯔꯒꯦ? ꯏꯃꯧꯅꯅꯦ, ꯁꯤ ꯐꯩ ꯍꯥꯏꯕꯗꯣ, ꯃꯗꯨ ꯍꯥꯏꯌꯨꯗꯅ꯫ ꯃꯈꯣꯏꯒꯤ ꯁꯦꯟꯇꯔꯗꯔꯥ, ꯖꯦꯜꯗꯔꯥ, ꯃꯇꯝ ꯈꯔ ꯊꯝꯗꯅ ꯌꯦꯡꯉꯁꯤꯔꯣ, ꯏꯃꯥ? ꯈꯪꯗ꯭ꯔꯦꯅꯦꯍꯦ꯫ ꯃꯗꯨꯅ ꯑꯃꯨꯛ ꯃꯃꯩꯗ ꯀꯔꯤ ꯑꯃꯨꯛ ꯑꯣꯏꯔꯛꯀꯗꯕ? ꯀꯝꯗꯧꯔꯛꯀꯗꯕ ꯃꯗꯨꯅ ꯑꯃꯨꯛ? ꯅꯠꯇ꯭ꯔꯒꯅꯦ, ꯑꯩꯅꯦ, ꯏꯆꯥꯁꯤ ꯄꯨꯔꯒꯅꯦ, ꯑꯩ ꯃꯇꯝ ꯈꯔ ꯏꯄꯥꯝꯗ ꯂꯩꯖꯔꯨꯔꯒꯦ꯫ ꯍꯦ, ꯍꯦ, ꯃꯗꯨꯁꯨꯅꯦ, ꯅꯪ ꯂꯩꯇ꯭ꯔꯕꯗꯤ ꯏꯃꯥ ꯃꯥꯒ ꯂꯩꯍꯧꯕ ꯀꯤꯀꯣ꯫ ꯀꯤ, ꯀꯤ, ꯑꯩ ꯉꯝꯃꯣꯏꯀꯣ꯫ ꯏꯕꯦꯝꯃꯍꯣꯏꯗꯤ ꯀꯝꯗꯧꯔꯤ? ꯑꯩꯈꯣꯏꯗꯤ ꯀꯝꯗꯧꯅꯤ? ꯁꯨꯝ ꯂꯩꯔꯤ ꯍꯥꯏꯇꯥꯔꯦ꯫ ꯇꯥ ꯀꯣꯡꯁꯦꯡ ꯍꯣꯏꯗꯤ ꯎꯈꯤꯗꯕ ꯀꯨꯏꯔꯦ꯫ ꯑꯩꯗꯤ ꯃꯁꯤꯒꯤ ꯊꯕꯛꯁꯦ ꯀꯌꯥ ꯇꯧꯗ꯭ꯔꯦ꯫ ꯇꯥ ꯀꯣꯡꯁꯦꯡꯗꯤ ꯍꯥꯟꯅꯁꯨ ꯀꯌꯥ ꯀꯟꯅ, ꯇꯥ ꯏꯕꯣꯊꯣꯏꯗꯤ ꯍꯧꯖꯤꯛꯅ ꯍꯦꯟꯒꯠꯂꯦ꯫ ꯑꯩꯗꯤ ꯑꯩꯈꯣꯏꯗ ꯂꯥꯛꯑꯅꯨ, ꯑꯩꯈꯣꯏꯗ ꯊꯛꯄꯤꯔꯅꯨ ꯍꯥꯏꯔꯕꯅꯤ꯫ ꯁꯤꯗ ꯆꯪꯉꯛꯏꯕ ꯃꯌꯥꯝꯁꯦ ꯑꯃꯠꯇ ꯂꯥꯛꯇ꯭ꯔꯗꯤ ꯅꯈꯣꯏ ꯀꯃꯥꯏꯅ ꯍꯤꯡꯗꯧꯔꯤ? ꯑꯩꯈꯣꯏꯁꯦ ꯅꯈꯣꯏ ꯑꯌꯣꯟꯕ, ꯑꯁꯨꯡꯕ ꯀꯥꯡꯕꯨꯒꯤꯁꯨ ꯈꯜꯂꯤꯅꯤꯀꯣ꯫ ꯂꯩꯕꯥꯛꯀꯤ ꯁꯦꯕꯥ ꯑꯆꯧꯕ ꯇꯥꯔꯦꯅꯦ꯫ ꯐꯥꯒꯤ ꯅꯠꯇꯦ, ꯐꯥꯒꯤ ꯅꯠꯇꯦꯕ꯫ ꯏꯕꯦꯝꯃ, ꯄꯋꯥ ꯑꯝꯇ ꯄꯤꯔꯛꯑꯣ꯫ ꯆꯥꯅꯕꯗꯨ ꯀꯩ ꯀꯩꯅꯣ? ꯄꯋꯥ ꯑꯃ ꯍꯥꯏꯔꯤꯗꯨꯕꯨ ꯅꯪ ꯊꯛꯑꯔꯣꯏ ꯍꯥꯏꯕ꯭ꯔꯣ? ꯑꯦ, ꯊꯛꯀꯅꯤ ꯀꯩꯅꯣ꯫ ꯑꯗꯨ ꯌꯥꯝꯅꯗꯤ ꯊꯛꯑꯣꯏ꯫ ꯅꯪꯒꯤ ꯍꯧꯅꯕꯤ ꯇꯧꯔꯛꯑꯅꯨꯀꯣ꯫ ꯑꯁ, ꯅꯪꯁꯨꯅꯦ, ꯅꯪꯒꯤ ꯍꯧꯅꯕꯤꯗꯣ ꯈꯤꯠ ꯇꯧꯔꯅꯨ꯫ ꯅꯪ ꯑꯁꯤꯡꯕ ꯁꯥꯔꯛꯑꯅꯨꯀꯣ꯫ ꯑꯄꯪꯕꯒꯤ ꯃꯑꯣꯡꯗꯣ ꯇꯧꯔꯛꯀꯅꯨ, ꯏꯇꯥꯎ꯫ ꯑꯁ꯫ ꯆꯥꯅꯕꯗꯤ ꯌꯦꯟ, ꯃꯪꯒꯟ ꯒ꯭ꯔꯦꯝ ꯒ꯭ꯔꯦꯝ ꯂꯥꯎꯅ ꯉꯧꯕ, ꯑꯇꯩ ꯑꯇꯩ ꯃꯌꯥꯝꯁꯨ ꯂꯩꯌꯦ꯫ ꯑꯣ, ꯑꯗꯨꯗꯤ ꯃꯪꯒꯟꯗꯨ ꯄ꯭ꯂꯦꯠ ꯑꯃ ꯄꯤꯔꯛꯑꯣ꯫ ꯑꯦ, ꯒ꯭ꯂꯥꯁ ꯂꯩꯇ꯭ꯔꯕ꯭ꯔꯥ? ꯗꯤꯁꯄꯣ ꯑꯣꯏꯅ ꯍꯣꯠꯅꯔꯦ? ꯃꯇꯝꯒꯤ ꯇꯥꯔꯦ, ꯇꯥꯗ꯫ ꯃꯣꯔꯣꯛ ꯑꯇꯦꯛꯄ ꯑꯅꯤꯗꯪꯒ ꯆꯅꯝ ꯃꯅꯥꯎ ꯑꯍꯨꯝ ꯃꯔꯤꯗꯪꯒꯗ ꯄꯤꯕꯤꯔꯛꯑꯣ꯫ ꯏꯕꯦꯝꯃ, ꯌꯦꯟ ꯑꯉꯧꯕꯗꯣ ꯄ꯭ꯂꯦꯠ ꯑꯝꯇꯪꯒ ꯄꯤꯕꯤꯔꯛꯑꯣ꯫ ꯏꯇꯥꯎ, ꯑꯩꯒꯤ ꯍꯩꯅꯕꯤ, ꯃꯐꯝ ꯈꯨꯗꯤꯡꯗ ꯍꯥꯏꯖꯕ ꯋꯥ ꯑꯃꯨꯛ ꯍꯟꯖꯤꯟꯒꯦ꯫ ꯍꯥꯏꯕꯤꯌꯨ, ꯑꯩꯅ ꯂꯧꯕ ꯂꯧꯗꯕꯅ ꯑꯃꯅꯤ꯫ ꯁꯤꯅꯦꯃꯥꯗ, ꯗ꯭ꯔꯃꯥꯗ, ꯂꯤꯂꯥꯗ ꯄꯥꯎꯖꯦꯜ ꯌꯥꯎꯕ ꯉꯥꯛꯇ ꯁꯥꯟꯅꯒꯗꯕꯅꯤ꯫ ꯑꯐꯕ ꯄꯥꯎꯖꯦꯜ ꯌꯥꯎꯒꯗꯕꯅꯤ꯫ ꯑꯇꯥꯕ ꯑꯌꯦꯡꯕꯅ ꯂꯧꯕꯅ ꯂꯧꯗꯕꯅ ꯑꯃꯅꯤ꯫ ꯇꯧꯕꯇꯕꯨ ꯄꯥꯎꯖꯦꯜꯗꯣ ꯂꯧꯔꯒꯅ ꯑꯐꯕ ꯑꯣꯏꯔꯦ, ꯂꯧꯗ꯭ꯔꯒꯅ ꯃꯁꯥ ꯃꯁꯥꯅ ꯀꯥꯟꯅꯖꯗ꯭ꯔꯦ꯫ ꯅꯪꯒꯤ ꯄꯥꯎꯖꯦꯜ ꯂꯥꯛꯇ꯭ꯔꯤꯉꯩꯗ ꯑꯩ ꯑꯃ ꯍꯥꯟꯅ ꯑꯝꯇꯪ ꯄꯥꯏꯁꯤꯟꯖꯍꯧꯒꯦ꯫ ꯆꯤꯌꯔꯁ ꯇꯧꯁꯤ꯫ ꯑꯁꯤ ꯗꯤꯁꯄꯣ ꯒ꯭ꯂꯥꯁꯅꯤ꯫ ꯑꯗꯨꯅ ꯃꯥꯗꯤ ꯃꯈꯣꯟ ꯊꯣꯛꯑꯣꯏ꯫ ꯑꯗꯨꯅ ꯁꯦ꯫ ꯁꯦ, ꯁꯦ, ꯁꯦ꯫ ꯀꯦꯡ꯫ ꯀꯦꯡ꯫ ꯌꯥꯔꯦꯀꯣ? ꯑꯩꯒꯤ ꯄꯥꯎꯖꯦꯜꯗꯤ ꯍꯟꯖꯤꯟꯕꯅꯤ꯫ ꯍꯟꯖꯤꯟꯗꯕ ꯌꯥꯗꯦ꯫ ꯍꯣꯏꯗ꯫ ꯄꯥꯎꯖꯦꯜꯁꯨꯅꯦ ꯌꯥꯝ ꯌꯥꯝꯕ꯫ ꯐꯪꯖꯗ ꯆꯥꯛꯆꯥꯗꯧꯅ ꯌꯥꯝꯅ ꯊꯛꯆꯤꯜꯂꯒ ꯆꯍꯤ ꯉꯟꯇꯥ, ꯆꯍꯤ 50, 55, 60, ꯑꯗꯨꯒ ꯅꯍꯥꯗꯅ ꯆꯍꯤ 30, 40ꯗ ꯁꯤꯗꯧ ꯁꯔꯨꯛꯅꯦ, ꯈꯖꯤꯛ ꯈꯖꯤꯛ ꯅꯣꯡ ꯐꯥꯗꯣꯛꯁꯨ ꯍꯦꯛ ꯂꯦꯞ, ꯆꯍꯤ 80, 85, 90, ꯉꯝꯃꯒꯅ 100 ꯐꯥꯎ ꯊꯛꯁꯦꯕ꯫ ꯑꯗꯣ 100 ꯐꯥꯎ ꯍꯤꯡꯁꯦꯕ꯫ ꯑꯗꯣ ꯏꯇꯥꯎ, ꯌꯥꯝꯅ ꯌꯥꯝꯅ ꯊꯛꯑꯒ ꯆꯍꯤ 90, 100 ꯐꯥꯎꯕ ꯍꯤꯡꯕꯗꯤ ꯀꯝꯗꯧꯕ? ꯌꯥꯝꯅ ꯊꯛꯄꯒ ꯀꯨꯏꯅ ꯍꯤꯡꯕꯒꯗꯤ ꯌꯦꯝꯍꯧꯅꯩ꯫ ꯌꯦꯝꯍꯧꯅꯩ꯫ ꯑꯣꯏꯗ꯭ꯔꯦ ꯋꯥꯅꯦ, ꯑꯗꯨꯗꯤ ꯑꯣꯏꯗ꯭ꯔꯦ ꯋꯥꯅꯦ꯫ ꯃꯥꯒꯤ ꯃꯥꯒꯤ ꯊꯥꯖꯕ ꯍꯥꯏꯕꯗꯨ ꯇꯥꯔꯦꯅꯦ꯫ ꯋꯥꯔꯤ ꯑꯃꯒ꯫ ꯁꯦ, ꯉꯁꯤꯗꯒꯤ ꯆꯍꯤ 20ꯒꯤ ꯃꯃꯥꯡ ꯑꯗꯨꯋꯥꯏꯗ ꯄꯥꯎ ꯆꯦꯗ ꯑꯩꯅ ꯊꯦꯡꯅꯈꯤꯕꯅꯤ꯫ ꯌꯨꯒꯤ꯫ ꯃꯥꯅꯤ꯫ ꯌꯨꯒꯤ꯫ ꯐꯤꯒꯔ ꯆꯞ ꯆꯥꯕꯗꯤ ꯑꯩ ꯀꯥꯎꯔꯦ꯫ ꯆꯥꯎꯔꯥꯛꯄꯅꯤ꯫ ꯃꯈꯥ ꯇꯥꯕꯤꯌꯨ꯫ ꯑꯃꯦꯔꯤꯀꯥꯗ ꯃꯤꯑꯣꯏ 20,000ꯃꯨꯛ, ꯆꯍꯤ 15ꯃꯨꯛ꯫ ꯃꯇꯝꯗꯨꯗ ꯖꯄꯥꯟꯗꯁꯨ ꯆꯥꯡꯌꯦꯡ ꯑꯃ ꯇꯧꯏ꯫ ꯌꯨꯒꯤ꯫ ꯌꯨ ꯊꯛꯑꯕꯅꯤꯅ ꯌꯨꯒꯤ ꯉꯥꯡ ꯇꯥꯔꯦꯗꯅ꯫ ꯃꯤꯑꯣꯏ ꯀꯌꯥꯗꯣ ꯆꯍꯤ 15 ꯆꯥꯡꯌꯦꯡ ꯇꯧꯕꯗ ꯌꯨ ꯈꯔ ꯈꯔ ꯊꯛꯄ ꯀꯥꯡꯕꯨ ꯀꯌꯥ ꯑꯃ꯫ ꯃꯔꯛ ꯑꯝꯇ ꯊꯠꯆꯒꯦ꯫ ꯈꯔ ꯈꯔ ꯍꯥꯏꯁꯤ ꯀꯌꯥꯝ ꯌꯥꯝꯕꯖꯥꯠꯅꯣ, ꯏꯇꯥꯎ? ꯅꯣꯡꯃꯗ ꯌꯥꯎꯝ ꯑꯃ ꯅꯠꯇ꯭ꯔꯒ ꯑꯅꯤ꯫ ꯃꯈꯥ ꯇꯥꯕꯤꯌꯨ꯫ ꯑꯗꯨꯒ ꯁꯨꯛꯊꯛ ꯊꯛꯇꯕ ꯃꯤꯑꯣꯏ ꯀꯌꯥ ꯑꯃ꯫ ꯑꯗꯨꯗꯒꯤ ꯅꯣꯡꯃꯗ ꯌꯥꯝ ꯌꯥꯝ ꯊꯛꯄ ꯃꯤꯑꯣꯏ ꯀꯌꯥ ꯑꯃ꯫ ꯑꯩꯒꯨꯝꯕ꯫ ꯍꯣꯏꯅꯦ꯫ ꯑꯗꯣ ꯄꯥꯏꯁꯤꯜꯂꯨꯁꯦ꯫ ꯑꯁꯦ ꯀꯨꯏꯃꯟꯈ꯭ꯔꯦ꯫ ꯑꯁꯦ ꯏꯇꯥꯎ, ꯍꯣꯏ, ꯍꯣꯏ꯫ ꯏꯪꯈ꯭ꯔꯅꯦꯕ ꯑꯁꯦ꯫ ꯗꯤꯁꯄꯣꯅꯤ ꯑꯁꯤ ꯄ꯭ꯔꯦꯛ ꯄ꯭ꯔꯦꯛ ꯂꯥꯎꯋꯦ꯫ ꯑꯁꯦ꯫ ꯀꯔꯥꯏ, ꯀꯔꯥꯏ, ꯀꯔꯥꯏ? ꯑꯁꯦ꯫ ꯃꯥꯏ ꯄꯣꯠꯁꯤ ꯌꯥꯗꯦ꯫ ꯑꯩꯗꯤ ꯍꯧꯖꯤꯛ ꯄꯥꯏꯔꯤ ꯄꯦꯛꯁꯤꯅ ꯌꯥꯔꯦꯀꯣ꯫ ꯈꯪꯖꯩꯗ, ꯈꯪꯖꯩ, ꯈꯪꯖꯩ꯫ ꯑꯩ ꯐꯣꯔꯁ ꯇꯧꯖꯔꯣꯏ, ꯑꯩꯒꯤꯗ ꯋꯥꯠꯍꯟꯕꯤꯅꯨ꯫ ꯏꯕꯦꯝꯃ, ꯇꯪꯈꯥꯏ ꯑꯃꯇꯪꯒ ꯄꯤꯔꯣ꯫ ꯑꯣꯏ, ꯇꯪꯈꯥꯏ ꯌꯥꯝꯃꯟꯗ꯭ꯔꯣ? ꯂꯦꯝꯃꯒ ꯑꯩ ꯍꯌꯦꯡꯒꯤ ꯑꯣꯏꯖꯒꯦ, ꯀꯩꯗꯧꯔꯒꯦ? ꯆꯥꯟꯁ ꯑꯃꯇꯪ ꯂꯧꯍꯧꯒꯦ ꯇꯧꯕ ꯋꯥꯅꯤꯗ꯫ ꯈꯪꯗ꯭ꯔꯦꯗ, ꯄꯥꯎꯖꯦꯟꯁꯤꯒ꯫ ꯑꯗꯣ, ꯆꯥꯡꯌꯦꯡꯒꯤ ꯃꯇꯥꯡ ꯀꯝꯗꯧꯔꯕ? ꯁꯦ, ꯁꯨꯛꯊꯛ ꯊꯛꯇꯕꯅꯦ, ꯈꯔ ꯊꯛꯄꯅꯦ, ꯌꯥꯝ ꯊꯛꯄꯅꯦ꯫ ꯍꯛꯆꯥꯡꯗ ꯀꯥꯟꯅꯕ ꯄꯤꯕꯁꯦ ꯈꯔ ꯊꯛꯄꯅ ꯑꯣꯏ꯫ ꯄꯥꯎꯖꯦꯟꯗꯣ ꯌꯥꯝ ꯅꯨꯡꯉꯥꯏ꯫ ꯈꯨꯠꯇꯣ ꯑꯃꯨꯛꯇ ꯁꯣꯛꯆꯒꯦ꯫ ꯁꯦ, ꯁꯦ, ꯁꯦ꯫ ꯅꯪꯗꯧꯅ ꯌꯥꯝ ꯊꯛꯄꯩ ꯋꯥ ꯅꯠꯇꯦꯅꯦ꯫ ꯆꯥꯅꯕꯒꯗꯤ ꯌꯥꯎꯔꯣꯏꯗ꯭ꯔꯣ? ꯑꯦ, ꯆꯥꯅꯕꯗꯨ ꯏꯇꯥꯎ ꯍꯥꯏꯕꯤꯌꯣ꯫ ꯏꯕꯦꯝꯃ, ꯈꯤꯇꯪ ꯀꯨꯏꯅ ꯐꯝꯒꯦꯀꯣ꯫ ꯑꯗꯨꯝ ꯃꯊꯪ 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 ꯑꯗꯨꯝ ꯍꯥꯏꯔꯛꯀꯦ꯫ ꯐꯅꯤ, ꯌꯥꯏꯀꯣ? ꯐꯅꯤ, ꯇꯥꯗ꯫ ꯑꯁꯣꯝꯗ ꯐꯝꯕ ꯀꯥꯡꯕꯨꯗꯨꯗ ꯅꯍꯥꯟ ꯑꯩꯒ ꯈꯟꯅꯒꯦ ꯇꯧꯕꯗꯣ, ꯑꯗꯨꯒꯤ ꯅꯨꯄꯥꯗꯣ ꯂꯥꯛꯇ꯭ꯔꯥ? ꯅꯨꯃꯤꯠꯇꯨꯗꯒꯤ ꯂꯥꯛꯈꯤꯗ꯭ꯔꯦ꯫ ꯃꯥꯗ ꯅꯠꯇꯅ ꯇꯥꯗꯅ ꯉꯥꯡꯕꯗꯒꯤꯅꯦ ꯂꯥꯛꯈꯤꯗꯕ ꯃꯤ ꯌꯥꯝꯃꯦ꯫ ꯐꯔꯦ, ꯐꯔꯦ, ꯏꯇꯥꯎ, ꯇꯧꯁꯤ꯫ ꯑꯩ ꯋꯥ ꯑꯃ ꯍꯥꯏꯖꯒꯦ꯫ ꯌꯨꯗ꯫ ꯌꯨꯗ꯫ ꯀꯣ? ꯌꯨꯗ ꯅꯠꯇꯦ꯫ ꯅꯠꯇꯦ꯫ ꯃꯌꯥꯏ ꯀꯥꯕ ꯄꯣꯠꯂꯝꯗꯅꯦ ꯑꯩꯈꯣꯏ ꯀꯔꯥꯝꯒꯨꯝꯁꯦ꯫ ꯊꯥꯏꯅ, ꯊꯥꯏꯅ ꯃꯃꯥꯡꯉꯩ ꯍꯥꯛꯇꯛꯇꯒꯤ ꯌꯨ ꯍꯥꯏꯕꯁꯦ ꯑꯗꯨꯝ ꯂꯩꯔꯛꯑꯕꯅꯤ꯫ ꯑꯗꯨꯝ ꯂꯩꯍꯧꯅꯤ꯫ ꯊꯛꯄ ꯉꯥꯎꯕ, ꯑꯗꯒꯤ ꯂꯥꯏꯆꯨꯕ ꯀꯌꯥ ꯑꯃ ꯆꯠꯈ꯭ꯔꯦ꯫ ꯑꯗꯨ ꯌꯨꯗꯤ ꯑꯗꯨꯝ ꯂꯩꯍꯧꯏ꯫ ꯆꯠꯈꯤꯕꯁꯤꯡꯗꯣ ꯑꯃꯨꯛ ꯍꯜꯂꯛꯇꯨꯅ ꯊꯛꯑꯕ ꯌꯥꯗ꯭ꯔꯦ꯫ ꯑꯁꯤꯕꯇꯅ ꯃꯥꯡꯖꯔꯦ, ꯅꯠꯇ꯭ꯔꯣ? ꯑꯩꯅ ꯍꯥꯏꯖꯔꯤꯁꯦ ꯅꯪ ꯋꯥꯈꯜ ꯑꯝꯇ ꯇꯥꯗ꯭ꯔꯦ꯫ ꯑꯩꯅ ꯍꯥꯏꯔꯤꯁꯤꯁꯨ ꯏꯇꯥꯎꯅ ꯈꯪꯗ꯭ꯔꯦ꯫ ꯁꯤꯈ꯭ꯔꯗꯤ ꯑꯃꯨꯛ ꯍꯜꯂꯛꯇꯅ ꯊꯛꯑꯕ ꯌꯥꯗ꯭ꯔꯦ꯫ You don't understand what I say. ꯑꯁ, ꯇꯞꯅ ꯉꯥꯡꯉꯣꯃꯦ, ꯏꯇꯥꯎ꯫ ꯍꯥ ꯇꯥꯔꯦ, ꯇꯞꯅ ꯉꯥꯡꯉꯣꯃꯦ꯫ ꯑꯗꯨꯒ ꯃꯥꯅ ꯍꯧꯖꯤꯛ ꯅꯨꯄꯤꯗꯨꯅ ꯑꯩ ꯉꯥꯡꯕꯗꯒꯤ ꯃꯤ ꯌꯥꯝ ꯂꯥꯛꯇ꯭ꯔꯦ ꯍꯥꯏꯗꯣ, ꯃꯥꯒꯤꯗꯨ ꯀꯔꯤ ꯍꯥꯏꯔꯤꯅꯣ? ꯍꯣꯏ, ꯍꯣꯏ, ꯍꯣꯏ꯫ ꯋꯥ ꯁꯦꯡꯗꯣꯛꯅꯈꯤꯁꯦ, ꯉꯥꯏꯈꯣ꯫ ꯑꯁ, ꯏꯇꯥꯎ꯫ ꯑꯦ, ꯉꯥꯏꯈꯣ꯫ ꯍꯌꯦꯡꯈꯩ ꯂꯥꯛꯄꯤꯗ꯭ꯔ ꯂꯣꯏꯔꯦ ꯀꯩꯅꯣ꯫ ꯏꯇꯥꯎ, ꯃꯗꯨ ꯌꯥꯗꯦꯃꯤ꯫ ꯃꯥꯟꯅꯕ ꯌꯥꯗꯦꯕ ꯑꯩꯈꯣꯏ꯫ ꯃꯥꯟꯅꯗ꯭ꯔꯗꯤ ꯀꯩꯅꯣ ꯃꯥꯅ ꯍꯥꯏꯗꯤ ꯀꯩꯅꯣ? ꯑꯦ, ꯏꯕꯦꯝꯃ ꯁꯛꯊꯤꯕꯤ, ꯅꯪ ꯍꯥꯏꯔꯤꯗꯣ ꯑꯩ ꯂꯥꯛꯄꯗꯒꯤ ꯄꯣꯠ ꯁꯤꯠꯄ ꯋꯥꯠꯂꯤ ꯁꯤꯅꯤꯅꯦ꯫ ꯇꯥꯗ, ꯑꯗꯨ ꯍꯥꯏꯗꯦ ꯃꯤ, ꯆꯨꯝꯅ ꯐꯥꯒꯤ ꯇꯧꯔꯒ꯫ ꯀꯔꯤ ꯍꯥꯏꯗꯅꯤ? ꯉꯁꯤ ꯅꯈꯣꯏ ꯌꯥꯎꯅ, ꯌꯨꯝꯁꯤꯁꯨ ꯌꯥꯎꯅ ꯂꯣꯏꯅ ꯂꯩꯒꯦ꯫ ꯑꯁ, ꯏꯇꯥꯎ, ꯉꯥꯏꯈꯣ꯫ ꯂꯩꯒꯦ, ꯀꯌꯥꯅꯣ? ꯀꯌꯥꯅꯣ ꯍꯥꯏꯔꯣ꯫ ꯏꯇꯥꯎ, ꯂꯥꯛꯑꯣꯁꯦ, ꯆꯠꯁꯤ ꯂꯥꯛꯑꯣꯁꯦ꯫ ꯇꯨꯃꯤꯟ ꯂꯩꯔꯣ, ꯆꯠꯁꯤ ꯂꯥꯛꯑꯣꯁꯦ꯫ ꯇꯥꯗ, ꯑꯗꯨ ꯅꯨꯄꯥꯗꯨ ꯄꯨꯈ꯭ꯔꯣ, ꯑꯗꯨ ꯅꯨꯄꯥꯗꯨ ꯄꯨꯕꯤꯈ꯭ꯔꯣ꯫ ꯑꯩꯅ ꯈꯨꯠ ꯌꯥꯎꯔꯛꯑꯗꯤꯅꯦ, ꯃꯥ ꯐꯔꯔꯣꯏ꯫ ꯇꯨ, ꯇꯨ, ꯇꯨ꯫ ꯃꯥ ꯉꯁꯤꯗ ꯅꯠꯇꯦ, ꯏꯇꯠ ꯇꯠꯇꯅ ꯁꯨꯃꯥꯏꯅ ꯌꯥꯝ ꯇꯧꯋꯦꯕ꯫ ꯑꯝꯇ ꯄꯨꯈ꯭ꯔꯣ ꯑꯗꯨ ꯅꯨꯄꯥꯗꯣ꯫ ꯀꯩꯅꯣ ꯏꯇꯠ ꯇꯠꯇꯅ ꯍꯥꯏꯗꯤ? ꯍꯥ? ꯂꯣꯏꯁꯤꯜꯂꯨꯔꯣ? ꯂꯣꯏꯁꯤꯜꯂꯒꯦ꯫ ꯑꯁ, ꯇꯨꯃꯤꯟ ꯂꯩꯔꯣ ꯃꯤ ꯏꯇꯥꯎ, ꯄ꯭ꯂꯤꯖ꯫ ꯁꯦ, ꯂꯥꯛꯑꯣ, ꯆꯠꯁꯤ ꯂꯥꯛꯑꯣ꯫ ꯁꯤꯡꯉꯅꯨ, ꯁꯤꯡꯉꯅꯨ꯫ ꯍꯧꯒꯠꯂꯣ, ꯍꯧꯒꯠꯂꯣ, ꯆꯠꯁꯤ ꯂꯥꯛꯑꯣ꯫ ꯈꯨꯠꯇꯣ ꯊꯥꯗꯣꯛꯑꯣ, ꯏꯇꯥꯎ꯫ ꯍꯧꯒꯠꯂꯣ꯫ ꯈꯨꯠꯇꯣ ꯍꯧꯒꯠꯂꯣ꯫ ꯃꯥꯅ ꯂꯩꯒꯦ ꯀꯥꯏꯅ ꯇꯧꯔꯤ꯫ ꯐꯨꯔꯤꯠꯈꯥꯎꯁꯤ ꯌꯦꯡꯉꯗꯤ ꯂꯨꯄꯥ 10ꯁꯨ ꯌꯥꯎꯔꯝꯃꯣꯏ, ꯑꯗꯨꯒ ꯃꯥꯅ ꯌꯨ ꯁꯣꯠꯄꯒꯤ ꯂꯨꯄꯥ 250ꯁꯨ ꯇꯣꯜꯂꯤꯕꯅꯤ, ꯑꯗꯨꯐꯥꯎ ꯊꯧꯕꯤꯗ꯭ꯔꯦ꯫ ꯁꯥꯎ ꯌꯥꯗꯦꯀꯣ꯫ ꯅꯥꯟꯕ ꯃꯥꯅꯁꯨ ꯁꯥꯎ ꯌꯥꯗꯦ, ꯑꯩꯈꯣꯏ ꯆꯠꯂꯒꯦ, ꯆꯠꯂꯒꯦ, ꯆꯠꯂꯒꯦ꯫ ꯏꯇꯥꯎ, ꯆꯠꯁꯤ ꯂꯥꯛꯑꯣ꯫ ꯁꯤꯡꯉꯔꯣꯏ, ꯏꯇꯥꯎ, ꯁꯤꯡꯉꯔꯣꯏ꯫ ꯆꯠꯂꯁꯤ ꯂꯥꯛꯑꯣ꯫ ꯑꯣ, ꯑꯄꯪ꯫ ꯍꯥꯏꯕꯤꯒꯦꯅꯦ꯫ ꯄꯤꯈꯥꯎꯗ ꯁꯦꯟ ꯌꯥꯎꯗ꯭ꯔꯁꯨ ꯁꯦ ꯒꯨꯒꯜ ꯄꯦ ꯈꯪꯗ꯭ꯔꯣ? ꯇꯧꯔꯨꯅꯨ, ꯂꯥꯛꯑꯣ, ꯆꯠꯁꯤ ꯂꯥꯛꯑꯣ꯫ ꯀꯌꯥ ꯀꯌꯥ ꯀꯥꯞꯄꯣꯒꯦ? ꯀ꯭ꯔꯣꯔ ꯀꯌꯥ ꯀꯥꯞꯄꯣꯒꯣ? ꯀꯣꯔꯣ ꯀꯣꯔꯣ ꯐꯠ ꯐꯠ ꯀꯥꯞꯄꯤꯔꯛꯀꯅꯤ꯫ ꯅꯣꯛꯄꯨ ꯅꯣꯛꯅꯤꯡꯉꯦꯕ꯫ ꯃꯃꯥ ꯄꯣꯛꯄꯗꯩ ꯂꯨꯄꯥ 500 ꯄꯤꯕ ꯐꯣꯟ ꯑꯃꯐꯥꯎ ꯄꯥꯏꯗ꯭ꯔꯤ ꯃꯥꯅ꯫ ꯃꯤꯅ ꯍꯥꯏꯅꯩꯌꯦꯅ ꯒꯨꯒꯜ ꯄꯦ ꯀꯥꯏꯅ꯫ ꯍꯌꯦꯡꯈꯩ ꯂꯥꯛꯀꯅꯨꯀꯣ, ꯍꯌꯦꯡꯗꯩ ꯂꯥꯛꯑꯅꯨ, ꯇꯥꯔꯕꯣ? ꯂꯥꯛꯀꯅꯨꯀꯣ꯫ ꯏꯃꯥ, ꯀꯔꯝ ꯀꯔꯝ ꯄꯥꯜꯂꯤ? ꯍꯩꯃꯥ, ꯏꯕꯨꯡꯉꯣ, ꯏꯕꯨꯡꯉꯣ ꯀꯣꯟꯁꯦꯡ ꯅꯠꯇ꯭ꯔꯣ? ꯃꯥꯅꯤ ꯏꯃꯥ꯫ ꯏꯃꯥꯕꯨ ꯀꯝꯗꯧꯔꯤꯒꯦ? ꯅꯨꯡꯉꯥꯏꯅ ꯄꯥꯜꯂꯤꯗ ꯏꯆꯥ ꯏꯕꯨꯡꯉꯣ꯫ ꯇꯦꯂꯪꯒꯥ ꯌꯥꯍꯤꯞ, ꯍꯩꯅꯧꯖꯣꯝ ꯌꯨꯝꯕꯥꯟ ꯍꯥꯏꯕꯗꯣ, ꯃꯗꯨꯗꯒꯤ ꯈꯔ ꯍꯦꯟꯅꯕꯨ꯫ ꯏꯇꯥꯎꯗꯤ? ꯑꯩꯅ ꯈꯪꯕ ꯐꯥꯎꯗꯗꯤ ꯃꯉꯣꯟꯗꯒꯤ ꯍꯦꯟꯅ ꯅꯨꯡꯉꯥꯏꯕ ꯀꯅꯥꯁꯨ ꯂꯩꯔꯝꯃꯔꯣꯏ꯫ ꯑꯣ꯫ ꯑꯉꯥꯡ ꯇꯨꯝꯕꯗ ꯑꯌꯨꯛ ꯅꯨꯡꯗꯥꯡ ꯑꯣꯟꯅꯕ ꯍꯥꯏꯕꯗꯣ ꯃꯉꯣꯟꯗ ꯊꯣꯛꯑꯕꯅꯤ ꯍꯧꯖꯤꯛ꯫ ꯍꯧꯖꯤꯛ ꯐꯥꯎꯕ ꯇꯨꯝꯃꯤꯌꯦ꯫ ꯅꯨꯃꯤꯗꯥꯡꯗꯅ ꯉꯥꯡꯗꯨꯅ ꯂꯦꯜꯂꯤ꯫ ꯄꯨꯡꯕꯨ ꯀꯌꯥ ꯇꯥꯔꯕꯒꯦ? ꯄꯨꯡ 9:30 ꯇꯥꯔꯦ, ꯏꯃꯥ꯫ ꯋꯥꯠꯂꯤ, ꯋꯥꯠꯂꯤ꯫ 10, 11꯫ ꯃꯗꯨꯗꯒꯤ ꯍꯧꯒꯠꯂꯒ ꯑꯃꯨꯛ ꯐꯠ ꯆꯠꯈ꯭ꯔꯅꯤ꯫ ꯑꯗꯨꯗꯒꯤ ꯑꯃꯨꯛ ꯀꯨꯠ, ꯑꯗꯨꯗꯒꯤꯅ ꯑꯩꯈꯣꯏꯁꯦ ꯉꯥꯡꯕꯗ ꯍꯧꯗꯣꯛꯍꯟꯒꯦ꯫ ꯍꯥꯏ, ꯄꯥꯔꯤꯍꯟ! ꯏꯃꯥ, ꯇꯨꯝꯖꯔꯁꯅꯨ, ꯍꯧꯗꯣꯛꯄꯤꯔꯨꯔꯅꯨ꯫ ꯌꯥꯗꯦ, ꯌꯥꯗꯦ꯫ ꯏꯆꯥ ꯂꯥꯛꯑꯒꯕꯨ ꯎꯅꯗꯅ ꯍꯜꯂꯤ ꯍꯥꯏꯕꯔꯣ? ꯕꯣ, ꯀꯩ ꯍꯥꯏꯒꯦ? ꯍꯥꯏ, ꯀꯀꯥ ꯂꯥꯛꯑꯦ ꯍꯥꯏꯌꯣ꯫ ꯄꯥꯕꯗꯣ ꯍꯧꯒꯠꯂꯣ ꯍꯥꯏꯌꯣ꯫ ꯅꯪꯗꯤ ꯊꯕꯛ ꯏꯪꯈꯥꯡꯗꯤ ꯀꯗꯥꯏ ꯀꯗꯥꯏꯗ ꯂꯩꯔꯨꯕꯒꯦ? ꯅꯍꯥꯟꯈꯩ ꯆꯤꯡꯗ ꯆꯥꯟꯗꯦꯜꯗ ꯂꯩꯔꯨꯕꯅꯦ, ꯏꯃꯥ꯫ ꯊꯥ ꯐꯥꯗꯧꯔꯦ ꯁꯤꯗ ꯑꯃꯨꯛ ꯂꯥꯛꯄ꯫ ꯑꯣ, ꯑꯣ꯫ ꯅꯪꯒꯤꯗꯤ ꯊꯥꯒꯤ ꯁꯣꯏꯗꯕꯤ ꯇꯣꯂꯣꯞ ꯑꯃ ꯆꯥꯍꯧꯕꯅꯤꯅ ꯐꯩꯗꯣ꯫ ꯑꯩꯈꯣꯏꯒꯤꯗꯤ ꯑꯩꯒꯤ ꯄꯦꯟꯁꯟ 10,000ꯃꯨꯛꯁꯤꯅ꯫ ꯏꯕꯦꯝꯃꯗꯨ ꯀꯩꯊꯦꯜ ꯊꯣꯛꯏ ꯀꯥꯏꯅ ꯇꯥꯈꯤꯗ꯫ ꯊꯣꯛꯏ, ꯊꯣꯛꯏ꯫ ꯆꯥꯡ ꯅꯥꯏꯗꯦ꯫ ꯑꯣ꯫ ꯂꯨꯗꯣ ꯁꯥꯟꯅꯕꯅꯦ, ꯇꯂꯕ ꯆꯥꯕꯅꯦ꯫ ꯃꯗꯨꯒꯤ ꯀꯣꯟꯅꯕ꯭ꯔꯥ ꯀꯣꯟꯅꯗꯕ꯭ꯔꯥ ꯅꯨꯄꯥꯗꯤ ꯅꯪꯅ ꯍꯦꯟꯅ ꯈꯪꯉꯦꯗꯅ꯫ ꯑꯣꯟꯊꯣꯛꯄ ꯐꯤꯕꯝꯅꯤꯗ꯫ ꯁꯤꯕ ꯉꯥꯏꯕ ꯍꯥꯏꯕꯗꯨꯅꯤ ꯏꯃꯥ ꯍꯣꯏꯅ ꯇꯧꯔꯤꯕꯁꯤ꯫ ꯑꯉꯥꯡ ꯅꯨꯄꯥ ꯃꯆꯥꯁꯤꯗꯤ? ꯐꯒꯗꯕ ꯑꯉꯥꯡꯅꯤ꯫ ꯁꯦꯝꯕꯤꯕ ꯉꯝꯗꯦ꯫ ꯂꯩꯉꯥꯛꯀꯤ ꯁ꯭ꯀꯨꯜꯗ ꯇꯝꯕꯅꯤ꯫ ꯃꯈꯣꯏꯒꯤ 10 ꯍꯥꯏꯕ꯭ꯔꯥ ꯑꯗꯨꯗꯅꯦ, ꯁꯦꯀꯦꯟꯗꯒꯁꯨ ꯉꯝꯖꯔꯤ ꯄꯣꯠꯅꯤꯗ꯫ ꯑꯣ꯫ ꯍꯧꯖꯤꯛꯅꯅꯦ, ꯀꯗꯥꯏ ꯌꯧꯈ꯭ꯔꯕꯅꯣ, ꯀꯝꯗꯧꯈ꯭ꯔꯕꯅꯣ ꯈꯪꯗ꯭ꯔꯦꯗ꯫ ꯅꯍꯥꯟꯋꯥꯏꯗꯧꯅ ꯂꯥꯏꯔꯤꯛꯀꯁꯨꯅꯦ ꯑꯃꯠꯇ ꯄꯥꯎ ꯌꯥꯈꯤꯗ꯭ꯔꯦ꯫ ꯑꯣ꯫ ꯃꯄꯥꯒ ꯑꯃꯨꯛ ꯈꯠꯅꯅꯤ, ꯃꯃꯥꯒ ꯑꯃꯨꯛ ꯈꯠꯅꯅꯤ꯫ ꯏꯃꯥꯅ ꯍꯤꯡꯉꯤꯕꯁꯦ ꯄꯥꯞ ꯍꯥꯏꯕꯗꯨꯅꯤꯅꯦꯍꯦ꯫ ꯏꯇꯥꯎ꯫ ꯏꯇꯥꯎ꯫ ꯁ꯭ꯋꯥꯏꯗ ꯐꯝꯁꯤ ꯂꯥꯛꯑꯣ꯫ ꯇꯥꯔꯤꯕ꯭ꯔꯣ? ꯃꯣꯔꯥ ꯑꯝꯇ ꯄꯨꯔꯛꯑꯣ ꯍꯥꯏ꯫ ꯏꯇꯥꯎꯁꯨ ꯐꯖꯔꯦꯅꯦ꯫ ꯀꯗꯥꯏ ꯆꯠꯂꯨꯕꯅꯣ? ꯅꯪ ꯎꯗꯕ ꯀꯨꯏꯔꯦꯅ ꯆꯪꯉꯛꯄꯅꯤꯅꯦ꯫ ꯇꯥꯗ, ꯁꯤꯗ ꯐꯝꯕꯤꯌꯨ꯫ ꯆꯥ ꯂꯣꯟꯖꯔꯛꯀꯦ꯫ ꯑꯦ, ꯂꯣꯜꯂꯣꯔꯅꯨ ꯏꯕꯦꯝꯃ꯫ ꯅꯪꯗꯤ ꯀꯝꯗꯧꯔꯤ? ꯅꯨꯡꯉꯥꯏꯔꯤ ꯍꯥꯏꯇꯥꯔꯦ, ꯇꯥꯗ꯫ ꯑꯣ, ꯀꯩꯊꯦꯜ ꯊꯣꯛꯄꯗꯨꯕꯨ ꯀꯥꯟꯅꯕ꯭ꯔꯣ? ꯀꯥꯟꯅꯕꯖꯥꯠꯅꯤ꯫ ꯑꯗ ꯁꯦꯜꯍꯨꯟꯕꯤ ꯂꯧꯕ, ꯑꯗ ꯁꯤꯡꯗꯣꯛꯀꯗꯧꯕꯗꯣ, ꯑꯣ꯫ ꯌꯨꯝꯗ ꯂꯣꯏ ꯁꯤꯖꯤꯟꯅꯊꯣꯛꯈ꯭ꯔꯦ꯫ ꯃꯍꯥꯖꯣꯟ ꯊꯦꯡꯅꯅꯤꯡꯗꯕꯗꯒꯤ ꯑꯗꯨꯝ ꯆꯠꯇ꯭ꯔꯦꯗ, ꯇꯥꯗ꯫ ꯁ꯭ꯋꯥꯏꯗ ꯂꯨꯗꯣꯒꯤ ꯑꯦꯁꯣꯁꯤꯌꯦꯁꯟ ꯑꯃ ꯂꯤꯡꯈꯠꯂꯦ꯫ ꯑꯗꯨꯒꯤ ꯁꯦꯀ꯭ꯔꯦꯇꯔꯤꯅꯤ꯫ ꯇꯥꯗ, ꯆꯥ ꯂꯣꯜꯂꯨꯈꯤꯒꯦ꯫ ꯑꯦ, ꯌꯥꯔꯦ, ꯌꯥꯔꯦ, ꯂꯣꯟꯗ꯭ꯔꯁꯨ ꯌꯥꯔꯦ꯫ ꯑꯩ ꯑꯅꯤꯔꯛ ꯊꯛꯂꯛꯑꯕꯅꯤ꯫ ꯑꯦ, ꯐꯝꯕꯤꯌꯨ, ꯐꯝꯕꯤꯌꯨ, ꯇꯥꯗ, ꯆꯥ ꯂꯣꯜꯂꯛꯈꯤꯒꯦ꯫ ꯆꯥ ꯇꯣꯛꯑꯒ ꯑꯃꯗꯨ ꯑꯣꯏꯅ ꯍꯣꯠꯅꯔꯁꯤꯔꯣ? ꯑꯉꯥꯡ ꯊꯥꯈ꯭ꯔꯒꯦ꯫ ꯑꯩꯗꯤ ꯅꯪꯅ ꯉꯥꯡꯉꯤꯕꯗꯣ ꯑꯌꯨꯛꯇꯗꯤ ꯇꯧꯔꯔꯣꯏ꯫ ꯅꯪꯁꯨ ꯌꯥꯔꯒꯗꯤ ꯑꯌꯨꯛꯇꯤ ꯇꯧꯔꯨꯅꯨ꯫ ꯕꯥꯕꯥ, ꯂꯨꯄꯥ 50ꯇ ꯄꯤꯌꯨ꯫ ꯑꯩꯗꯤ ꯀꯗꯥꯏꯗꯩꯅꯣꯅꯦ? ꯅꯃꯥꯗ ꯍꯥꯏꯌꯨ꯫ ꯃꯃꯥꯁꯨ ꯂꯩꯇꯦ ꯍꯥꯏꯅꯦ꯫ ꯍꯣ, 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 ꯅꯕꯣꯛꯇ ꯍꯥꯏꯌꯨ, ꯅꯕꯣꯛꯇ꯫ ꯁꯦ, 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 ꯁꯤ ꯂꯥꯎ꯫ ꯁꯦ, ꯂꯨꯄꯥ 100ꯁꯦ, ꯁꯤ ꯂꯧꯔꯣ꯫ 50ꯗꯨꯅꯅꯦ, ꯍꯣꯔꯦꯟ ꯅꯃꯥꯗ ꯄꯤꯁꯤꯜꯂꯨꯀꯣ꯫ ꯏꯍꯦ, ꯏꯃꯥ꯫ ꯏꯕꯨꯡꯉꯣ꯫ ꯏꯃꯥꯒꯤ ꯉꯥ ꯆꯥꯅꯅꯕ ꯑꯩ ꯂꯨꯄꯥ 500ꯗ ꯏꯃꯥꯗ ꯀꯠꯆꯒꯦ꯫ ꯌꯥꯔꯦ, ꯌꯥꯔꯦ꯫ ꯄꯤꯗ꯭ꯔꯕꯁꯨ ꯌꯥꯏꯗ꯫ ꯏꯃꯥ ꯂꯧꯔꯣꯏꯗ꯫ ꯂꯧꯗꯕ ꯌꯥꯗꯦ, ꯏꯃꯥ꯫ ꯅꯆꯥꯅ ꯊꯃꯣꯏ ꯁꯦꯡꯅ ꯏꯃꯥꯗ ꯄꯤꯖꯕꯅꯤ꯫ ꯍꯣ, ꯍꯣꯏ꯫ ꯁꯦ, ꯂꯧꯁꯤꯟꯕꯤꯌꯨ꯫ ꯏꯇꯥꯎ, ꯅꯪꯕꯨ ꯀꯝꯗꯧꯔꯤꯒꯦ? ꯂꯃꯥꯏ ꯑꯃꯃꯝꯅ ꯄꯨꯟꯁꯤꯒꯤ ꯆꯍꯤꯅꯤ꯫ ꯂꯩꯃꯥꯏ 24, 25ꯗꯗꯤ ꯆꯞ ꯆꯞ ꯃꯥꯟꯅꯩ꯫ ꯑꯩꯅ ꯈꯪꯕꯗ ꯆꯍꯤ 60, 65 ꯑꯗꯨꯋꯥꯏ ꯐꯥꯎꯗꯤ ꯃꯥꯟꯅꯔꯅꯤ꯫ ꯁꯤꯕꯒꯤ ꯅꯨꯃꯤꯠꯇꯨ ꯑꯗꯨꯒꯤ ꯆꯦꯅꯥꯗꯨꯃꯇꯪꯗꯤ ꯇꯣꯞ ꯇꯣꯞꯄꯅꯤ꯫ ꯏ ꯃꯆꯨ ꯑꯉꯥꯡꯕꯅ ꯏꯔꯅꯤ꯫ ꯋꯥꯈꯜ ꯇꯥꯏꯀꯣ? ꯏꯇꯥꯎ, ꯑꯗꯨꯅꯗꯤ ꯌꯥꯔꯣꯏꯗ꯫ ꯏꯇꯥꯎ, ꯄꯨꯟꯁꯤꯗꯅꯦ ꯌꯥꯗꯕ ꯉꯥꯛꯇꯅꯤ ꯌꯥꯗ ꯌꯥꯗꯅ ꯆꯠꯈ꯭ꯔꯤꯁꯤ꯫ ꯃꯤ ꯑꯌꯥꯝꯕꯅ ꯁꯤꯅꯤꯡꯗꯦ꯫ ꯑꯣ, ꯁꯤꯗ ꯌꯥꯗꯗꯅ ꯂꯥꯏꯔꯩꯕꯥꯛꯇ ꯆꯠꯅꯤꯡꯗ ꯆꯠꯅꯤꯡꯗ ꯆꯠꯈ꯭ꯔꯤꯁꯤꯅꯤ꯫ ꯀꯀꯥ, ꯑꯩ ꯆꯠꯂꯨꯈꯤꯒꯦ꯫ ꯍꯣ, ꯍꯣ, ꯆꯠꯂꯣ, ꯆꯠꯂꯣ, ꯆꯠꯂꯣ꯫ ꯏꯇꯥꯎ, ꯑꯉꯥꯡꯁꯤꯅ ꯀꯝꯗꯧꯔꯤꯕ? ꯃꯥꯡꯉꯔꯣꯏꯗꯕ ꯑꯉꯥꯡꯅꯤꯗ, ꯏꯇꯥꯎ꯫ ꯀꯝꯗꯧꯅ? ꯋꯥꯔꯤ ꯑꯃ ꯇꯥꯒꯦꯔꯣ? ꯂꯤꯌꯨꯅꯦ꯫ ꯁꯦ, ꯃꯥꯅꯅꯦ ꯆꯍꯤ 7ꯀ ꯁꯨꯔꯛꯄ ꯑꯗꯨꯋꯥꯏꯗꯅꯤꯅꯦ꯫ ꯆꯥꯎꯇꯣꯝꯕꯤꯒ ꯑꯩꯈꯣꯏꯅꯤꯁꯦ ꯑꯩꯈꯣꯏꯒꯤ ꯆꯥꯛꯁꯪꯗ ꯈꯔ ꯈꯔ ꯁꯨꯝ ꯄꯥꯏꯕꯅꯤꯗ꯫ ꯑꯗ ꯑꯆꯥꯄꯣꯠꯁꯨ ꯈꯔ ꯌꯥꯎꯋꯦꯕꯀꯣ꯫ ꯑꯣ꯫ ꯆꯥꯎꯇꯣꯝꯕꯤꯅ ꯃꯉꯣꯟꯗ ꯑꯆꯥꯄꯣꯠꯇꯨ ꯈꯔ ꯄꯤꯔꯦ꯫ ꯑꯗꯨꯒ ꯆꯥꯎꯇꯣꯝꯕꯤꯅ ꯃꯉꯣꯟꯗ ꯊꯛ ꯑꯣꯟꯁꯤꯜꯂꯒ ꯒ꯭ꯂꯥꯁ ꯇꯪꯈꯥꯏ ꯑꯃ ꯍꯩꯔꯒ ꯄꯥꯏꯒꯦꯔꯣ ꯁꯤꯅꯦꯕ ꯃꯉꯣꯟꯗ ꯎꯠꯂꯤꯕ꯫ ꯑꯗꯩꯗꯤ ꯃꯈꯨꯠꯇꯨꯅ ꯇꯥꯞ ꯂꯧꯔꯒꯕ ꯍꯦꯛꯇ ꯑꯃꯨꯛꯇ ꯒ ꯂꯧꯔ ꯊꯛꯈꯤꯕ ꯋꯥꯅꯤꯗ꯫ ꯑꯗꯒꯤ ꯏꯇꯥꯎ, ꯀ꯭ꯂꯥꯁ 10ꯒ ꯊꯥꯔꯝꯗꯥꯏ ꯆꯍꯤ 14, 15 ꯁꯨꯔꯛꯄ ꯑꯗꯨꯋꯥꯏꯗꯗꯤꯕ ꯅꯣꯡꯃ ꯄꯨꯔꯥ ꯐꯨꯜꯗ ꯉꯥꯎꯔ ꯂꯥꯛꯄ ꯋꯥꯅꯤꯗ꯫ ꯑꯁ, ꯃꯄꯥꯗꯒꯤ ꯍꯦꯟꯗꯧꯔꯤꯅꯦ꯫ ꯏꯇꯥꯎ, ꯃꯥꯡꯉꯔꯣꯏꯗꯕ ꯑꯉꯥꯡꯅꯤꯗ꯫ ꯏꯇꯥꯎ, ꯅꯪꯅꯗꯤ ꯋꯥꯔꯤꯗꯨ ꯅꯣꯛꯅ ꯇꯝꯃꯤꯀꯣ꯫ ꯑꯩꯉꯣꯟꯗꯗꯤ ꯊꯨꯛ ꯂꯥꯎꯕ ꯅꯨꯡꯉꯥꯏꯇꯕ ꯑꯃꯗꯤ ꯐꯥꯎꯏ꯫ ꯅꯆꯥ ꯑꯁꯤꯃꯇꯅꯤ꯫ ꯀꯝꯗꯧꯅꯤ? ꯃꯥꯁꯨ ꯅꯪꯗꯧꯅ ꯇꯧꯗꯣꯔꯦꯅ꯫ ꯏꯇꯥꯎ, ꯑꯉꯥꯡ ꯁꯦꯝꯁꯤ꯫ ꯀꯔꯤ ꯇꯧꯁꯤꯒꯦꯗꯣ ꯑꯩꯈꯣꯏꯅꯤ ꯇꯥꯟꯅꯁꯤ꯫ ꯅꯣꯡꯃ ꯑꯩꯈꯣꯏꯗ ꯂꯥꯛꯍꯜꯂꯨ꯫ ꯐꯅꯤ, ꯏꯇꯥꯎ꯫ ꯌꯥꯝ ꯆꯥꯁꯟ ꯊꯛꯆꯜꯂꯛꯑ ꯃꯥꯜꯂꯦꯗ꯫ ꯑꯗꯨꯅꯦ, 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 ꯆꯥꯁꯤꯜꯂꯦ, ꯆꯥꯁꯤꯜꯂꯕꯅꯤ, ꯊꯛꯆꯤꯜꯂꯕꯅꯤ꯫ ꯑꯩꯈꯣꯏ ꯁ꯭ꯋꯥꯏ ꯃꯤꯁꯤꯡꯁꯤꯅꯗꯤ ꯏꯕꯣꯊꯣꯏꯁꯦ ꯂꯥꯏꯔꯕꯅꯤ ꯍꯥꯏꯅꯔꯤꯕꯅꯤ꯫ ꯑꯗꯨꯕꯨ ꯆꯥꯕꯁꯦ ꯍꯦꯟꯕꯗꯅꯦ, ꯍꯦꯟꯗꯅ ꯑꯣꯔꯤꯅꯦ꯫ ꯑꯣꯔꯤꯁꯦ ꯎꯔꯦꯀꯣ꯫ ꯑꯁꯤ ꯀꯔꯤꯒꯤꯅꯣ? ꯀꯅꯥ ꯀꯅꯥꯅꯗꯤ ꯑꯁꯤ ꯌꯨ ꯊꯛꯄꯗꯒꯤ ꯌꯨꯅ ꯑꯣꯍꯜꯂꯤꯅꯤ ꯀꯥꯏꯅ ꯍꯥꯏꯕ ꯌꯥꯏꯕꯀꯣ꯫ ꯑꯗꯨ ꯌꯨꯅ ꯅꯠꯇꯦ, ꯆꯥꯕ ꯍꯦꯟꯕꯗꯅꯦ꯫ ꯑꯣ꯫ ꯆꯨꯝꯃꯤ, ꯆꯨꯝꯃꯤ꯫ ꯆꯥꯕ ꯍꯦꯟꯗꯅ ꯑꯣꯔꯤ ꯁꯣꯏ ꯑꯣꯏꯅꯤ꯫ ꯉꯥꯏꯈꯣꯅꯦ꯫ ꯇꯥꯗꯩꯁꯤꯕꯨ ꯃꯥꯔꯕꯣꯜꯂ ꯅꯨꯡꯂ ꯀꯩꯅꯣꯝꯃ ꯌꯥꯎꯔꯤꯅꯦ ꯇꯧꯔꯤꯁꯦ꯫ ꯑꯣ, ꯃꯥꯔꯕꯣꯜ ꯑꯣꯏꯔꯝꯒꯅꯤ꯫ ꯉꯁꯥꯏ ꯏꯆꯥꯗ ꯃꯥꯔꯕꯣꯜ ꯃꯥꯡꯍꯟꯕꯒꯤ ꯃꯦꯖꯤꯛ ꯑꯃ ꯇꯧꯕ꯫ ꯑꯗꯨꯗ ꯁꯣꯏꯗꯅ ꯌꯣꯠꯁꯤꯟꯈꯤꯕꯅꯤ꯫ ꯐꯔꯦ, ꯐꯔꯦ, ꯉꯥꯏꯈꯣ, ꯆꯠꯈꯤꯅꯨ꯫ ꯅꯨꯡꯉꯥꯏꯕꯒꯤ ꯂꯝꯕꯤ ꯋꯥ ꯑꯃ ꯑꯩ ꯅꯉꯣꯟꯗ ꯍꯥꯏꯒꯦꯕꯀꯣ꯫ ꯐꯥꯒꯤ ꯅꯠꯇꯦ, ꯑꯩ ꯇꯥꯛꯇꯣꯏꯁꯦ ꯏꯔꯥꯏ ꯂꯥꯏꯕ, ꯁꯦꯜꯁꯨ ꯆꯪꯗꯕ, ꯃꯤꯁꯨ ꯆꯦꯟꯅꯗꯕꯀꯣ꯫ ꯅꯪꯅ ꯁꯨꯝ ꯆꯠꯄ ꯂꯦꯞꯇ꯭ꯔꯕꯅꯤꯅ ꯑꯩꯁꯨ ꯁꯨꯝ ꯏꯆꯟ ꯆꯟꯅ ꯁꯨꯝ ꯌꯥꯏ, ꯌꯥꯏ꯫ ꯍꯣꯏꯅꯦ, ꯍꯣꯏꯅꯦ, ꯍꯣꯏꯅꯦ꯫ ꯂꯩꯍꯧꯔꯣ, ꯂꯩꯍꯧꯔꯣ ꯇꯥꯗ, ꯀꯣꯟꯅ ꯇꯝꯕꯤꯔꯣ, ꯀꯣꯟꯅ ꯂꯤꯕꯤꯔꯣ ꯋꯥꯔꯤ ꯅꯨꯡꯉꯥꯏꯕꯗꯣ꯫ ꯏꯔꯥꯏ ꯂꯥꯏꯕ ꯅꯨꯡꯉꯥꯏꯕꯒꯤ ꯑꯩ ꯁꯤꯗꯒꯤ ꯌꯨꯝ ꯌꯧꯔꯅꯤ, ꯉꯥꯏꯍꯥꯛ ꯄꯣꯊꯥꯔꯅꯤ꯫ ꯑꯁ, ꯌꯥꯝ ꯋꯥꯔꯦ, ꯉꯁꯥꯏꯗꯒꯤ ꯋꯥꯔꯦꯁꯦ, ꯂꯩꯕꯤꯔꯣ꯫ ꯑꯋꯥꯕꯗꯣ ꯉꯥꯏꯍꯥꯛ ꯍꯟꯗꯣꯛꯑꯅꯤ, ꯑꯗꯒꯤ ꯍꯧꯒꯠꯂꯒ ꯇꯤꯂꯥꯏꯈꯨꯝꯕꯤ ꯍꯥꯀꯠꯆꯕꯗꯣ ꯈꯪꯉꯦꯀꯣ? ꯈꯪꯉꯦ, ꯈꯪꯉꯦ, ꯌꯥꯝ ꯈꯪꯉꯦ, ꯌꯥꯝ ꯍꯥꯀꯠꯆꯕꯗꯣ꯫ ꯑꯩꯅ ꯑꯅꯤ ꯑꯍꯨꯝ ꯐꯥꯔꯅꯤ, ꯄꯥꯏꯗꯅ ꯁꯥꯟꯅꯔꯅꯤ, ꯑꯗꯒꯤ ꯈꯧꯔꯤꯗ, ꯑꯗꯩ ꯄꯨꯛꯇ, ꯀꯩꯗ ꯅꯥꯟꯁꯤꯜꯂꯅꯤ꯫ ꯇꯤꯂꯥꯏꯈꯨꯝꯕꯤꯗꯣ꯫ ꯑꯥꯎ꯫ ꯑꯗꯒꯤ ꯉꯥꯏꯍꯥꯛ ꯂꯩꯔꯒ ꯍꯥꯀꯠꯆꯔꯅꯤ, ꯍꯥꯀꯠꯆꯔꯅꯤ꯫ ꯑꯗꯒꯤ ꯑꯩꯅ ꯁꯝꯆꯦꯠ ꯑꯃ ꯄꯥꯏꯔꯒꯀꯣ, ꯁꯦꯠ, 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 ꯁꯦꯠ ꯑꯗꯨꯝ ꯆꯤꯡꯉꯒ ꯎꯏꯔ ꯎꯏꯔꯒꯀꯣ ꯈꯣꯠꯄꯁꯤꯗꯤ, ꯃꯁꯤꯒꯤ ꯈꯨꯅꯨꯡꯉꯥꯏꯁꯤꯗꯤ ꯇꯣꯞ ꯇꯣꯞꯅ ꯅꯨꯡꯉꯥꯏꯕꯖꯥꯠꯅꯤ꯫ ꯄꯩꯁꯥ ꯇꯤꯡꯗꯕꯤꯗꯅꯦꯕ꯫ ꯉꯝꯃꯗꯤꯀꯣ ꯏꯕꯨꯡꯉꯣ, ꯃꯁꯤ ꯑꯉꯥꯡ ꯑꯃ ꯈꯣꯠꯍꯟꯕꯀꯣ, ꯑꯗꯨꯅ ꯑꯃꯨꯛ ꯍꯦꯟꯅ ꯅꯨꯡꯉꯥꯏꯕꯅꯦꯕꯀꯣ꯫ ꯑꯗꯣ ꯑꯩꯒꯤ ꯇꯤꯂꯥꯏꯈꯨꯝꯕꯤ ꯃꯌꯥꯝ ꯑꯃ ꯂꯩ, ꯅꯪꯁꯨ ꯈꯔ ꯂꯧꯔꯣꯗꯅ꯫ ꯑꯁ, ꯇꯥꯗ ꯂꯩꯍꯧꯔꯣ, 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 ꯂꯩꯍꯧꯕꯤꯔꯣ꯫ ꯉꯁꯥꯏꯗꯩ ꯉꯥꯡꯉꯤꯗꯣ ꯇꯥꯅꯤꯡꯗꯕ꯫ ꯑꯁ, ꯑꯉꯥꯎꯕ ꯋꯥꯅꯤꯀꯣ, ꯇꯤꯂꯥꯏꯈꯨꯝꯕꯤ꯫ ꯍꯩ, ꯀꯩꯅꯣ ꯑꯉꯥꯎꯕ ꯍꯥꯏꯗꯤ ꯀꯩꯅꯣ? ꯑꯁ, ꯇꯥꯗꯗ ꯉꯥꯎꯋꯦ ꯍꯥꯏꯖꯕ ꯅꯠꯇꯦꯕ꯫ ꯑꯉꯥꯎꯕ ꯍꯥꯏꯗꯤ ꯀꯩꯅꯣ? ꯇꯥꯗꯒꯤ ꯋꯥꯈꯟꯗꯨꯕꯨ ꯉꯥꯎꯗꯦ ꯍꯥꯏꯒꯗ꯭ꯔꯃꯤ? ꯃꯤ ꯀꯅꯥꯅ ꯈꯟꯅꯒꯦ ꯇꯤꯂꯥꯏꯈꯨꯝꯕꯤ ꯆꯨꯍꯜꯂꯒ ꯍꯥꯒꯠꯆ ꯈꯣꯠꯂ ꯅꯨꯡꯉꯥꯏꯁꯤꯕꯣ? ꯍꯣꯏ, ꯍꯥꯏꯕꯤꯒꯦꯅꯦ, ꯃꯥꯂꯦꯝꯗ ꯐꯥꯎꯔꯤꯕ ꯒ꯭ꯔꯦꯚꯤꯇꯤ ꯄꯨꯊꯣꯛꯑꯝꯃꯤꯕ ꯅ꯭ꯌꯨꯇꯟ ꯁꯥꯔ ꯍꯥꯏꯕ ꯃꯤꯡꯊꯣꯟ ꯐꯪꯈ꯭ꯔꯤꯕꯅꯤ꯫ ꯁꯥꯔ ꯑꯥꯏꯖꯥꯛ ꯅ꯭ꯌꯨꯇꯟ, ꯃꯥꯒꯤ ꯑꯍꯥꯟꯕ ꯆꯥꯡꯌꯦꯡꯗꯣ, ꯑꯗꯨꯗ ꯃꯥꯁꯦ ꯃꯤꯅ ꯉꯥꯎꯋꯦ ꯍꯥꯏꯅꯔꯤꯕꯅꯤ꯫ ꯑꯜꯕꯥꯔꯠ ꯑꯥꯏꯟꯁꯇꯥꯏꯟ ꯑꯉꯥꯡ ꯑꯣꯏꯔꯤꯉꯩꯗ ꯄꯪꯉꯤ, ꯉꯥꯎꯋꯦ ꯍꯥꯏꯅꯔꯤꯕꯅꯤ꯫ ꯑꯩ ꯁꯥꯎꯅꯤꯡꯉꯦꯗ, ꯑꯩꯕꯨ ꯉꯥꯎꯕ ꯀꯥꯏꯅ꯫ ꯇꯥꯟ ꯆꯥꯅ ꯆꯩ ꯑꯃ ꯇꯥꯔꯝꯃꯦ ꯁꯤꯗ꯫ ꯆꯩꯁꯤꯅ ꯇꯥꯟꯅ ꯇꯥꯟꯅ ꯀꯟꯊꯠꯀꯦꯗ, ꯇꯥꯟꯅ ꯇꯥꯟꯅ ꯀꯟꯊꯠꯀꯦꯗ꯫ ꯉꯥꯏꯈꯣ꯫ ꯍꯣꯏ, ꯉꯥꯏꯈꯣ꯫ ꯀꯤꯕꯗꯤ ꯀꯤꯖꯥꯠꯅꯤꯀꯣ, ꯆꯦꯟꯈ꯭ꯔꯦꯁꯦ꯫ ꯑꯩꯕꯨ ꯃꯤ ꯑꯉꯥꯎꯕꯅꯤ ꯀꯥꯏꯅ꯫ ꯐꯤꯕꯝꯁꯤ ꯇꯥꯅꯕ ꯁꯦꯝꯕꯤꯔꯤꯁꯦ ꯏꯃꯥꯗ ꯇꯥꯏꯅꯕ ꯇꯥꯕꯅꯤ꯫ ꯏꯃꯥ! ꯏꯃꯥ! ꯑꯦ, ꯏꯃꯥ, ꯉꯁꯤꯗꯤ ꯍꯥꯠꯀꯅꯤ ꯑꯩ꯫ ꯀꯩꯗꯧꯔꯒꯦ? ꯂꯥꯎ ꯂꯥꯎꯗꯅ ꯂꯥꯛꯏꯗꯨꯕꯣ? ꯏꯃꯥꯗꯤ ꯃꯥꯝꯃ ꯍꯣꯏꯗ ꯆꯠꯈ꯭ꯔꯦ꯫ ꯅꯪꯅꯅꯦ, ꯌꯨ ꯍꯦꯛ ꯉꯥꯎꯔꯤ ꯃꯈꯩꯅꯦ ꯌꯨꯝꯗ ꯍꯜꯂꯛꯑꯔꯣꯏꯅ ꯍꯥꯏꯔꯝꯃꯕꯅꯤ꯫ ꯑꯣ, ꯑꯗꯨꯗꯤ ꯅꯪ ꯑꯣꯏꯅ ꯐꯨꯊꯕ ꯇꯥꯔꯦꯗꯅ꯫ ꯑꯣ, ꯐꯨꯕ ꯇꯥꯔꯁꯨꯅꯦ, ꯂꯥꯛꯑꯣ, ꯏꯃꯨꯡꯗ ꯐꯨꯔꯨ ꯂꯥꯛꯑꯣ꯫ ꯀꯅꯥꯅ ꯐꯨꯔꯤꯅꯣ ꯈꯪꯗꯅꯕ꯫ ꯃꯄꯥꯟꯗꯅꯦ ꯐꯨꯔꯗꯤꯅꯦ, ꯅꯨꯄꯤ ꯐꯨꯔꯦꯅꯅꯦ ꯂꯩꯀꯥꯏꯅ ꯇꯥꯟꯊꯣꯛꯀꯦ ꯍꯥꯏꯔꯛꯑꯅꯤ꯫ ꯂꯥꯛꯑꯣ, ꯂꯥꯛꯑꯣ, ꯏꯃꯨꯡꯗ ꯆꯪꯉꯣ, ꯂꯥꯛꯑꯣ꯫ ꯅꯪꯅ ꯑꯩꯉꯣꯟꯗꯒꯤ ꯍꯦꯟꯅ ꯁꯤꯡꯄꯣꯟꯇꯦ꯫ ꯏꯁ, ꯑꯩ ꯏꯃꯨꯡꯗ ꯆꯪꯍꯜꯂꯒ ꯅꯪꯅ ꯃꯄꯥꯟꯗ ꯊꯣꯡ ꯂꯣꯟꯗꯧꯒꯤ ꯇꯧꯔꯤꯗꯣ ꯑꯩ ꯈꯪꯉꯣꯏꯗꯣꯏ ꯅꯤꯡꯕ꯭ꯔꯣ? ꯑꯣ, ꯑꯗꯨ ꯑꯣꯏꯔꯒꯅꯅꯦ, ꯅꯪ ꯃꯄꯥꯟꯗ ꯂꯩꯔꯣ, ꯑꯩ ꯏꯃꯨꯡꯗ ꯂꯣꯠꯂꯒꯦ꯫ ꯑꯩ, ꯏꯇꯥꯎ, ꯀꯗꯣꯝꯗꯒꯤꯅꯣ? ꯀꯩꯅꯣ, ꯏꯇꯥꯎ ꯎꯅꯕ ꯂꯥꯛꯆꯔꯤꯅꯦ꯫ ꯆꯦꯛꯇ ꯆꯦꯛꯁꯤꯜꯂꯛꯑꯒꯅꯦ, ꯑꯩꯒꯤꯗꯤꯅꯦ, ꯀꯅꯥꯁꯨ ꯂꯩꯖꯗꯦ, ꯏꯇꯥꯎ ꯅꯪ ꯅꯠꯇꯅ꯫ ꯆꯤꯔꯣꯟꯗꯣ ꯇꯧꯗ꯭ꯔꯁꯨ ꯍꯥꯏꯌꯨꯅꯦ꯫ ꯀꯩꯅꯣ ꯍꯥꯏꯌꯨ꯫ ꯑꯩ ꯏꯁꯥꯁꯦ ꯌꯥꯗ꯭ꯔꯦ꯫ ꯗꯥꯛꯇꯔ ꯑꯃꯇ ꯌꯦꯡꯉꯨꯒꯦ, ꯁꯦꯜ ꯈꯤꯇ ꯄꯤꯌꯨ꯫ ꯏꯕꯣꯊꯣꯏ, ꯑꯩꯁꯦ ꯀꯨꯏꯗꯧ ꯃꯥꯟꯗ꯭ꯔꯦꯅꯦ, ꯏꯇꯥꯎ꯫ ꯀꯔꯤꯒꯤ ꯗꯣꯛꯇꯔꯅꯣ? ꯏꯇꯥꯎꯅ ꯅꯍꯥꯟꯈꯩ ꯑꯀꯤ ꯑꯈꯪ ꯂꯩꯇꯅ ꯊꯛꯊꯔꯛꯄ, ꯉꯥꯎꯖꯔꯛꯄꯗꯣ, ꯃꯗꯨꯒꯤ ꯃꯍꯩ ꯆꯥꯗꯧꯔꯕꯅꯤꯅꯦ, ꯏꯇꯥꯎ꯫ ꯌꯦꯡꯉꯨꯔꯅꯨ꯫ ꯃꯍꯩ ꯆꯥꯔꯝꯗꯥꯏꯗꯅꯦ, ꯗꯥꯛꯇꯔ ꯌꯦꯡꯕ ꯍꯧꯅꯗꯦ꯫ ꯃꯍꯩ ꯆꯥꯗꯧꯔꯕꯅꯤ, ꯏꯇꯥꯎ꯫ ꯉꯥꯎꯁꯟꯅꯅꯨ꯫ ꯑꯩ ꯔꯤꯛꯁꯣ ꯉꯥꯏꯍꯜꯂꯤꯕꯅꯤ꯫ ꯁꯦ, ꯂꯨꯄꯥ 1000 ꯈꯛꯇ ꯂꯥꯟꯊꯣꯔꯛꯑꯣꯕ꯫ ꯑꯩꯗꯤꯅꯦ, ꯌꯦꯡꯗꯕꯅ ꯐꯩꯌꯦꯅ ꯈꯜꯂꯤꯗ꯫ ꯀꯥꯕꯛ ꯀꯥꯕꯛ ꯑꯃꯨꯛ ꯌꯦꯡꯉꯨꯅꯤ, ꯑꯗꯨꯗꯒꯤ ꯑꯃꯨꯛ ꯊꯛꯆꯤꯜꯂꯨꯅꯤ꯫ ꯏꯃꯨꯡꯗꯨꯗ ꯑꯎ ꯑꯎꯕ ꯃꯤ ꯍꯥꯠꯀꯦ ꯇꯨꯞꯀꯦꯅ ꯀꯣꯏꯔꯥꯎ ꯑꯃꯨꯛ ꯂꯥꯎꯅꯤ꯫ ꯑꯗꯣ ꯃꯈꯣꯏꯅꯅꯤ꯫ ꯑꯩꯁꯦ ꯋꯥꯔꯖꯥꯠꯅꯤ꯫ ꯑꯩ ꯀꯨꯏꯗꯧ ꯃꯥꯟꯗ꯭ꯔꯦꯗ, ꯏꯇꯥꯎ꯫ ꯐꯥꯒꯤ ꯇꯧꯅꯤ, ꯏꯇꯥꯎ꯫ ꯑꯩꯅ ꯃꯍꯩ ꯆꯥꯕ ꯍꯥꯏꯔꯤꯁꯦ ꯆꯥꯍꯩꯗꯕ ꯃꯍꯩꯅꯤ꯫ ꯃꯍꯩ ꯆꯥꯕ ꯌꯥꯗꯦ꯫ ꯅꯍꯥꯟꯃꯈꯩ ꯒ꯭ꯂꯥꯁꯇꯣ ꯎꯁꯤꯠꯂꯨꯗꯕ, ꯑꯀꯟ ꯑꯔꯤꯡ ꯁꯤꯡꯉꯨꯕꯗꯣ ꯃꯗꯨꯅꯅꯤ꯫ ꯍꯥꯏꯅꯔꯤꯕꯅꯤ, ꯆꯍꯤ ꯑꯃꯗ ꯃꯥꯂꯦꯝꯒꯤ ꯄꯥꯛ ꯆꯥꯎꯔꯕ ꯁꯃꯨꯗ꯭ꯔꯗ ꯇꯥꯗꯨꯅ ꯁꯤꯕ ꯃꯤꯒꯤ ꯃꯁꯤꯡꯗꯨꯒ ꯌꯨꯒꯤ ꯒ꯭ꯂꯥꯁꯇ ꯇꯥꯗꯨꯅ ꯁꯤꯕ ꯃꯤꯒꯤ ꯃꯁꯤꯡꯒ ꯌꯨꯒꯤ ꯒ꯭ꯂꯥꯁꯇ ꯇꯥꯗꯨꯅ ꯁꯤꯕ ꯃꯤꯒꯤ ꯃꯁꯤꯡꯅ ꯌꯥꯝ ꯍꯦꯜꯂꯤ ꯍꯥꯏꯅꯔꯤꯕꯅꯤ꯫ ꯏꯇꯥꯎ ꯀꯣꯛꯁꯦꯟ, ꯑꯩ ꯏꯁꯥꯁꯨ ꯌꯥꯝ ꯌꯥꯝꯅ ꯋꯥꯔꯦ꯫ ꯀꯣꯛꯁꯨ ꯄꯨꯕ ꯉꯝꯃꯛꯇ꯭ꯔꯦ꯫ ꯉꯝꯃꯣꯏ꯫ ꯑꯩꯅ ꯅꯤꯡꯉꯝꯗꯕ ꯈꯤꯇꯪ ꯐꯥꯎꯔꯛꯄꯁꯤꯗ ꯑꯐꯕ ꯗꯣꯛꯇꯔ ꯑꯃꯗꯤ ꯇꯥꯟꯅꯅꯤꯡꯉꯤ꯫ ꯁꯦ, ꯂꯨꯄꯥ 1000 ꯈꯛꯇꯪ ꯄꯤꯔꯛꯑꯣꯕ꯫ ꯅꯪ ꯅꯠꯇꯅꯅꯦ ꯂꯨꯄꯥ 100 ꯐꯥꯎ ꯄꯤꯅꯅꯕ ꯀꯅꯥꯁꯨ ꯂꯩꯇꯦ꯫ ꯑꯗꯨꯁꯨ ꯈꯪꯕ꯭ꯔꯥ? ꯑꯗ ꯉꯥꯏꯈꯣ, ꯗꯥꯛꯇꯔ ꯀꯅꯥꯗꯅꯣ ꯅꯪꯅ ꯌꯦꯡꯒꯦꯅ ꯈꯜꯂꯤꯁꯦ? ꯍꯧꯖꯤꯛ ꯔꯤꯛꯁꯣ ꯗ꯭ꯔꯥꯏꯚꯔꯁꯤꯅ ꯃꯣꯏꯒꯤ ꯃꯌꯥꯝꯕꯁꯤꯡ ꯊꯣꯛꯄ ꯃꯦꯗꯤꯁꯤꯟꯒꯤ ꯗꯣꯛꯇꯔ ꯑꯐꯕ ꯑꯃ ꯂꯩ꯫ ꯑꯗꯨꯗ ꯏꯇꯥꯎꯒꯤꯗꯣ ꯃꯦꯗꯤꯁꯤꯟꯗ ꯉꯥꯛꯇ ꯌꯦꯡꯗꯧ ꯅꯠꯇꯦ꯫ ꯑꯩꯅ ꯊꯦꯡꯅꯖꯈꯤꯕꯗ ꯀꯣꯛꯀꯤꯁꯨ ꯌꯥꯎꯏ꯫ ꯑꯩꯒꯤ ꯒꯥꯔꯤꯗ ꯆꯠꯃꯤꯟꯅꯔꯁꯤ꯫ ꯂꯨꯄꯥ 1000ꯅꯅꯦ ꯀꯩꯁꯨ ꯌꯥꯔꯣꯏ꯫ ꯇꯦꯁ ꯃꯈꯜ ꯃꯈꯜ ꯑꯅꯤ ꯑꯍꯨꯝ ꯇꯧ ꯍꯥꯏꯔꯛꯀꯅꯤ꯫ ꯁꯦ, ꯔꯤꯛꯁꯣꯒꯤ ꯀꯌꯥꯅꯣ ꯄꯤꯈ꯭ꯔꯣꯁꯦ꯫ ꯑꯩ ꯐꯤ ꯑꯝꯇ ꯍꯣꯡꯉꯛꯀꯦ꯫ ꯏꯇꯥꯎ, ꯑꯩ ꯅꯪ ꯅꯠꯇꯅꯗꯤꯅꯦ ꯌꯥꯔꯔꯣꯏ ꯈꯪꯗꯅ ꯅꯪꯒꯤ ꯅꯅꯥꯛꯇ ꯂꯥꯛꯑꯕꯅꯤ, ꯏꯇꯥꯎ꯫ ꯑꯁ, ꯌꯥꯔꯦꯁꯦ, ꯇꯧꯁꯟꯅꯔꯅꯨꯁꯦ꯫ ꯁꯦ, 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 ꯔꯤꯛꯁꯣꯒꯤꯗꯣ ꯀꯌꯥꯅꯣ ꯁꯤ ꯄꯤꯈ꯭ꯔꯣꯁꯦ꯫ ꯍꯣꯏ꯫ ꯑꯩ ꯐꯤ ꯑꯝꯇ ꯍꯣꯡꯉꯛꯀꯦꯀꯣ꯫ ꯍꯣꯏ, ꯏꯇꯥꯎ꯫ ꯑꯩ ꯐꯤ ꯑꯝꯇ